ꯑꯩꯅ ꯍꯟꯗꯛ ꯌꯦꯟ ꯃꯆꯤꯟꯖꯥꯛ ꯁꯨꯝ ꯊꯥꯔꯛꯄꯁꯤꯗ ꯅꯣꯇꯤꯁ ꯇꯧꯏꯅꯦꯕ ꯌꯦꯡꯉꯣꯕꯀꯣ ꯁꯤ ꯆꯥꯏꯃ ꯌꯦꯟ ꯑꯃꯨꯛ ꯉꯥꯛꯇꯅꯦꯕꯀꯣ ꯌꯦꯟ ꯂꯥꯕꯁꯦ ꯆꯪꯁꯤꯜꯂꯒ ꯃꯨꯜꯂ ꯁꯨꯡꯆꯥ ꯆꯥꯔꯣꯏꯕ ꯃꯣꯏ ꯍꯥꯟꯅ ꯌꯦꯟ ꯑꯃꯣꯝꯁꯦ ꯍꯥꯟꯅ ꯂꯣꯏ ꯄꯤꯖꯔꯅꯤꯅ ꯑꯗꯨꯀꯥꯟꯗ ꯌꯦꯟ ꯂꯥꯕꯁꯤ ꯃꯅꯤꯡ ꯂꯦꯞ ꯂꯩꯖꯕ꯭ꯔꯥ ꯌꯦꯟꯗꯣ ꯃꯅꯤꯡ ꯂꯦꯞ ꯂꯩꯖꯦ ꯀꯣꯟꯅ ꯆꯥꯅꯦꯕ ꯃꯥꯅ ꯁꯤ ꯌꯦꯟ ꯑꯅꯤꯁꯤꯁꯨ ꯌꯦꯡꯖꯦꯕꯀꯣ ꯑꯩ ꯊꯥꯒꯦꯕ ꯌꯦꯟ ꯂꯥꯕꯁꯦ ꯆꯪꯁꯤꯜꯂꯒ ꯍꯥꯟꯅ ꯁꯨꯡꯆꯥ ꯆꯥꯔꯣꯏ ꯌꯦꯡꯉꯨꯀꯣ ꯑꯃꯣꯝꯁꯦ ꯍꯥꯟꯅ ꯂꯥꯛꯇ꯭ꯔꯥ ꯑꯗꯨꯒ ꯌꯦꯟ ꯂꯥꯕꯁꯦ ꯁꯨꯡꯆꯪ ꯆꯪꯉꯣꯏꯕ ꯑꯃꯣꯝꯁꯦ ꯆꯥꯔꯦ ꯑꯃꯣꯝꯁꯤꯅ ꯍꯥꯟꯅ ꯆꯥꯈ꯭ꯔꯦ ꯍꯥꯏꯔ ꯀꯥꯟꯗ ꯆꯥꯅꯦꯕ ꯉꯛꯄꯅꯦ ꯁꯤ ꯊꯥꯒꯦꯁꯦ ꯂꯥꯕꯁꯦ ꯁꯨꯡꯆꯪ ꯆꯪꯉꯣꯏꯕ ꯑꯃꯣꯝꯁꯦ ꯍꯥꯟꯅ ꯄꯤꯖꯅꯤꯕ ꯑꯃꯣꯝꯁꯦ ꯍꯥꯟꯅ ꯆꯥꯔ ꯂꯩꯖꯕ ꯂꯥꯕꯁꯦ ꯁ꯭ꯋꯥꯏꯗ ꯂꯦꯞꯄ ꯑꯗꯨꯝ ꯂꯩꯇ꯭ꯔꯥ ꯆꯪꯁꯨꯡꯆꯪ ꯆꯪꯁꯤꯜꯂꯛꯇꯕꯅꯦꯕ ꯃꯨꯟꯅꯗꯕꯅꯦꯕ ꯀꯣꯟꯅ ꯇꯞꯅ ꯆꯪꯉꯒ ꯆꯥꯅꯦꯕ ꯑꯃꯣꯝꯁꯤꯗꯤ ꯍꯦꯛ ꯊꯥꯕꯒ ꯖꯔ ꯆꯪꯁꯤꯜꯂꯛꯏꯗꯅꯀꯣ ꯌꯥꯝ ꯐꯖꯩ ꯃꯣꯏꯒꯤ ꯆꯠꯅꯕꯤꯁꯦ ꯌꯦꯟꯒꯤ ꯆꯠꯅꯕꯤꯁꯦ ꯌꯥꯝ ꯐꯖꯩ ꯁꯤꯅ ꯃꯔꯨꯝ ꯀꯣꯛꯐꯝꯅꯦ ꯃꯣꯏ ꯌꯥꯝ ꯃꯔꯨꯝ ꯀꯣꯏꯒꯅꯤ ꯁꯤ ꯃꯔꯨꯝ ꯌꯥꯎꯕ꯭ꯔꯥ ꯌꯦꯡꯁꯤ ꯑꯃꯗꯤ ꯌꯥꯎꯔꯝꯃꯦ ꯃꯣꯏꯒꯤ ꯌꯦꯟ ꯍꯩꯁꯤꯡꯕ ꯑꯃꯒ ꯌꯥꯎꯔꯒ ꯌꯦꯟ ꯍꯩꯁꯤꯡꯕ ꯁꯤ ꯂꯨꯈꯥꯛ ꯀꯧꯏꯒ ꯍꯥꯏꯔꯝꯃꯗꯤ ꯑꯗꯨꯒ ꯂꯨꯈꯥꯛ ꯍꯥꯏꯕ ꯄꯣꯠꯁꯤꯒꯤ ꯃꯤꯅꯤꯡꯗꯣ ꯑꯗꯨꯒꯤ ꯁꯦꯟꯇꯤꯃꯦꯟ ꯑꯃ ꯄꯨꯔꯤꯗꯣ ꯑꯗꯨꯗꯨꯒ ꯂꯩꯔꯝꯃꯦ ꯈꯠꯅꯗꯣꯏꯅꯦꯕ ꯂꯨꯈꯥꯛ ꯄꯤꯖꯔꯦ ꯑꯗꯨ ꯇꯧꯔꯦ ꯀꯥꯏꯅ ꯌꯦꯟ ꯅꯨꯄꯥꯁꯦ ꯁꯤ ꯃꯅꯤꯡꯗꯒ ꯂꯦꯞꯄ ꯂꯩꯔꯤꯁꯦ ꯍꯥꯏ ꯍꯟꯖꯥꯅꯤꯒ ꯇꯧꯅꯗꯣꯏꯅꯦꯕ ꯅꯣꯛꯅꯤꯡꯗ꯭ꯔꯥ ꯋꯥꯍꯩꯁꯤꯅ ꯊꯣꯜꯂꯤꯕ ꯑꯥꯔꯊꯁꯤꯅ ꯃꯌꯥꯝ ꯉꯥꯡꯅꯔꯤꯕ ꯃꯌꯥꯝꯁꯦ ꯁꯤꯗ ꯎꯏꯔꯒ ꯑꯅꯤꯃꯛꯁꯤꯗ ꯎꯏꯔ ꯂꯩꯔꯝꯃꯦ ꯄꯨꯟꯅ ꯑꯃꯨꯛ ꯑꯣꯟꯊꯔꯛꯀꯦ ꯍꯥꯏꯔꯣ ꯍꯥ ꯅꯪ ꯅꯊꯟꯗ ꯑꯣꯟꯊꯕꯗꯣ ꯄꯦꯟꯗ꯭ꯔꯦ ꯃꯃꯥꯒ ꯄꯨꯟꯅ ꯑꯣꯟꯊꯔꯛꯀꯦ ꯍꯥꯏꯔꯣ ꯀꯨꯝꯃꯣ ꯂꯥꯛꯑꯣ ꯑꯩ ꯀꯨꯝꯃꯦꯀꯣ ꯇꯝꯃꯦꯒ ꯑꯩꯅ ꯊꯛꯆꯜ ꯂꯩꯔꯦ ꯃꯥꯁꯨ ꯆꯠꯂꯅꯤ ꯍꯥꯏ ꯉꯥꯏꯍꯥꯛ ꯉꯥꯏꯅꯔꯦ ꯑꯗꯣ ꯉꯁꯤ ꯑꯌꯨꯛ ꯑꯍꯤꯡꯗꯅꯦꯕ ꯑꯕꯦꯝꯅ ꯇꯥꯁꯜꯂꯤꯗꯣ ꯑꯁ ꯃꯥꯅ ꯀꯞꯄꯗ ꯄꯨꯔꯥ ꯐꯃꯨꯡ ꯑꯅꯤ ꯀꯥꯔꯛꯁꯦ ꯁꯤꯁꯦ ꯆꯦꯞꯄꯒ ꯁꯨꯃꯥꯏꯅ ꯆꯦꯞꯄꯒ ꯇꯥ ꯂꯩꯔꯝꯃꯦꯕ ꯈꯪꯕ꯭ꯔꯥ ꯑꯁ ꯂꯣꯏꯔꯦ ꯉꯥꯛꯇꯪ ꯃꯤꯍꯨꯟꯒ ꯀꯩꯗꯧꯗꯣꯏꯅꯣ ꯈꯪꯗꯦ ꯐꯃꯨꯡꯁꯦ ꯉꯥꯛꯇꯪ ꯏꯟꯕꯗꯀꯣ ꯉꯥꯡꯈꯩ ꯏꯟꯕ ꯉꯝꯗꯕꯅꯦꯕ ꯐꯃꯨꯡꯗꯣ ꯆꯤꯡꯂꯦꯝꯕ ꯇꯛꯂꯣ ꯏꯜ ꯐꯃꯨꯡꯒꯁꯦ ꯇꯪꯈꯥꯏ ꯖꯔ ꯂꯧ ꯆꯠꯂꯦꯕ ꯑꯗꯨꯃꯥꯏꯅ ꯇꯧꯔꯒ ꯂꯧꯈꯠꯂꯦ ꯑꯗꯨꯒ ꯌꯥꯝ ꯀꯟꯅꯗꯤ ꯁꯣꯛꯄ ꯑꯣꯏꯔꯝꯗ꯭ꯔꯦ ꯃꯃꯤꯠꯀꯤ ꯁ꯭ꯋꯥꯏ ꯖꯒꯥꯁꯦ ꯁ꯭ꯋꯥꯏꯁꯤꯗ ꯗꯥꯛ ꯑꯃ ꯇꯥꯏ ꯃꯤꯠ ꯄꯥꯡꯀꯥꯟꯗ ꯁꯣꯝ ꯁꯥꯏꯗꯤ ꯈꯔ ꯊꯥꯒꯠꯂꯦꯕ ꯍꯣꯔꯦꯟ ꯅꯨꯡꯗꯥꯡꯐꯥꯎ ꯌꯦꯡꯉꯅꯤ ꯑꯗꯣ ꯁꯨꯃꯥꯏꯅ ꯊꯦꯡꯀꯥꯟꯗ ꯃꯥ ꯅꯥꯕꯗꯤ ꯐꯥꯎꯗꯦꯕ ꯀꯞꯄꯛꯀꯅꯤ ꯅꯥ ꯐꯥꯎꯔꯗꯤ ꯑꯗꯨꯅ ꯍꯦꯟꯅ ꯆꯥꯎꯅ ꯄꯣꯡꯈꯠꯂꯒꯁꯨ ꯗꯣꯛꯇꯔ ꯁꯦꯟ ꯇꯧꯅꯤ ꯑꯗꯣ ꯑꯗꯨꯃꯥꯏꯅ ꯇꯧꯗ꯭ꯔꯕꯅꯤꯅ ꯍꯣꯔꯦꯟ ꯅꯨꯡꯗꯥꯡꯐꯥꯎ ꯌꯦꯡꯉꯒꯦ ꯑꯗꯨꯒ ꯃꯈꯥ ꯀꯩꯗꯧꯒꯦꯗꯣ ꯑꯩ ꯑꯗꯨꯝ ꯑꯞꯗꯦꯠ ꯇꯧꯔꯒꯦ ꯊꯣꯛꯇꯤ ꯊꯣꯛꯂꯛꯑꯦ ꯌꯨꯝꯗꯒꯤ ꯆꯤꯟꯅ ꯇꯝꯃꯦ ꯑꯩ ꯌꯥꯝ ꯀꯨꯏꯅ ꯉꯥꯏ ꯉꯁꯤ ꯑꯗꯣ ꯍꯧꯖꯤꯛ BOC ꯌꯧꯔꯦ ꯅꯣꯔꯠ AOC ꯍꯧꯖꯤꯛꯇꯤ ꯅꯣꯔꯠ AOC ꯍꯥꯏꯕꯗꯣ ꯑꯗꯨ ꯌꯧꯔꯦ ꯍꯟꯗꯛꯁꯦ ꯊꯕꯛ ꯈꯔ ꯆꯤꯜꯂꯦꯕ ꯍꯧꯖꯤꯛ ꯑꯩꯅ ꯂꯥꯛꯏꯁꯤꯅ ꯏꯝꯐꯥꯜ ꯏꯁ ꯄꯣꯔꯣꯝꯄꯥꯠꯇ ꯂꯩꯕꯗꯣ ꯄꯣꯔꯣꯝꯄꯥꯠꯀꯤ DC ꯑꯣꯐꯤꯁ ꯂꯩꯕꯗꯣ ꯑꯗꯨꯗꯅꯦꯕ ꯊꯕꯛ ꯑꯃꯒꯤ ꯊꯨꯕ ꯁꯨꯡꯌꯥ ꯌꯥꯗꯦ ꯑꯣꯐꯤꯁ ꯑꯃꯗꯩ ꯑꯣꯐꯤꯁ ꯑꯃ ꯆꯠꯄꯁꯦ ꯑꯗꯨꯝ ꯃꯇꯝ ꯈꯔ ꯑꯗꯨꯝ ꯂꯧꯋꯦ ꯃꯁꯤ ꯑꯗꯨꯝ ꯍꯧꯅ ꯁꯥꯅꯤ ꯑꯩꯒꯤ ꯆꯦꯗꯣ ꯊꯤꯕꯗ ꯉꯥꯛꯇꯪꯁꯨ ꯃꯇꯝ ꯆꯪꯈ꯭ꯔꯦꯕ ꯍꯧꯖꯤꯛꯄꯨꯗꯤ ꯀꯃꯥꯏꯅꯣ ꯀꯩꯅꯣ ꯂꯣꯏꯅꯃꯛ ꯀꯟꯐꯥꯔꯝ ꯑꯣꯏꯔꯦ ꯑꯣꯐꯤꯁꯇ ꯑꯃꯨꯛ ꯆꯠꯂꯁꯤ ꯌꯧꯔꯦ ꯑꯩ ꯀꯣꯔꯣꯅꯥꯒꯤ ꯁꯦꯀꯦꯟ ꯋꯦꯕ ꯂꯥꯛꯇꯣꯔꯦ ꯍꯥꯏꯔ ꯀꯥꯟꯗ ꯑꯩ ꯃꯥꯛꯁ ꯂꯧꯊꯣꯛꯑꯝꯃꯦꯕ ꯔꯨꯃꯥꯜꯁꯤꯅ ꯑꯣꯏꯅ ꯀꯤꯔꯦ ꯑꯩꯈꯣꯏ ꯑꯣꯐꯤꯁ ꯌꯥꯝ ꯍꯩꯅꯧꯗꯒꯤ ꯍꯌꯥꯏꯁꯨ ꯌꯥꯝ ꯄꯥꯝꯕꯅꯦ ꯑꯝꯇ ꯍꯌꯥꯏꯁꯨ ꯌꯥꯝ ꯄꯥꯝꯃꯦ ꯌꯥꯝ ꯍꯥꯎꯋꯦ ꯍꯥꯏ ꯁꯤ ꯍꯌꯥꯏꯁꯦ ꯌꯨꯝ ꯑꯃꯨꯛ ꯍꯜꯂꯁꯤ ꯁꯤ ꯍꯩꯅꯧꯒꯁꯦ ꯄꯥꯜꯂꯛꯑꯗꯤ ꯌꯥꯝ ꯅꯨꯡꯉꯥꯏꯗꯧꯅꯤ ꯑꯗꯨꯝ ꯐꯖꯅ ꯀꯥꯕ ꯍꯧꯔ ꯃꯥꯜꯂꯦ ꯗꯦꯝ ꯀꯣꯂꯦꯖ ꯃꯅꯨꯡꯗꯅꯦ ꯍꯧꯖꯤꯛ ꯂꯥꯛꯏꯁꯦ ꯌꯨꯝꯗ ꯆꯥꯒ ꯊꯧꯅꯕ ꯑꯂꯨ ꯆꯣꯞ ꯃꯣꯏꯁꯤ ꯗꯦꯝ ꯀꯣꯂꯦꯖ ꯑꯂꯨ ꯆꯣꯞ ꯌꯥꯝ ꯐꯥꯎꯏꯗꯅ ꯑꯗꯨꯒꯤ ꯑꯂꯨ ꯆꯣꯞꯇꯣ ꯂꯩꯈꯤꯒꯦ ꯌꯥꯝ ꯄꯣꯁ ꯇꯥꯔꯝꯃꯦ ꯕꯤꯜꯗꯤꯡ ꯑꯅꯧ ꯑꯅꯧꯕ ꯃꯌꯥꯝ ꯁꯥꯔꯝꯃꯦ ꯁ꯭ꯄꯣꯔꯠꯁꯀꯨꯝꯕ ꯑꯃꯁꯨ ꯇꯧ ꯃꯥꯜꯂꯦ ꯗꯦꯝ ꯀꯣꯂꯦꯖ ꯀꯦꯟꯇꯤꯟ ꯍꯥꯏꯁꯤꯗ ꯁꯤꯗ ꯑꯂꯨ ꯆꯣꯞ ꯂꯩꯔꯤꯕ ꯀꯌꯥ ꯄꯤꯔꯤ 100 ꯄꯤꯕ Thank you. CM ꯗ ꯇꯧꯔꯒ ꯍꯥꯟꯅ ꯐꯖꯅ ꯌꯣꯝꯃꯦ ꯑꯗꯨꯒꯤ ꯃꯊꯪꯗ ꯁꯤꯗ ꯌꯣꯝꯃꯦ
ꯌꯨꯝꯗ ꯃꯤꯁꯇ꯭ꯔꯤ ꯑꯩꯈꯣꯏ ꯊꯕꯛ ꯁꯨꯕꯒꯤ ꯃꯌꯥꯝ ꯂꯩꯍꯧꯋꯦꯕ ꯀꯥꯡꯕꯨꯗꯣ ꯃꯈꯣꯏꯁꯨ ꯄꯤꯖꯅꯕ ꯑꯩꯁꯨ ꯅꯣꯏꯕ ꯍꯟꯗꯧ ꯌꯥꯗ꯭ꯔꯦ ꯑꯍꯥꯎꯕ ꯃꯌꯥꯝꯁꯦ ꯆꯥꯅꯤꯡꯕ ꯂꯦꯞꯄꯁꯨ ꯌꯥꯗꯦ ꯁꯤ ꯇ꯭ꯔꯥꯐꯤꯛ ꯖꯥꯝꯗ ꯄꯜꯂꯤ ꯑꯗ ꯌꯨꯝ ꯌꯧꯔꯛꯑꯅꯤ ꯁꯤ ꯃꯨꯖꯤ ꯈꯨꯟ ꯃꯃꯥꯡꯗ ꯂꯩꯔꯦ ꯁꯤ ꯀꯥꯔꯛꯁꯤꯗ ꯇꯥꯔꯝꯃꯤꯅꯦꯕ ꯁꯤ ꯈꯨꯒ꯭ꯔꯁꯤꯗ ꯇꯥꯔꯤꯅꯦ ꯍꯥꯏꯕ ꯌꯦꯡꯉꯨꯅꯦ ꯁꯤ ꯒꯦꯞꯁꯤꯗ ꯃꯥ ꯆꯪꯉ ꯁꯤ ꯃꯈꯥꯁꯤꯗ ꯂꯩꯔꯝꯃꯤꯅꯦꯕ ꯑꯁ ꯄꯥꯈꯠꯄꯁꯤꯗ ꯁꯤꯁꯦ ꯁꯤꯗꯩꯁꯤꯗ ꯄꯥꯏꯔꯒ ꯆꯤꯡꯂꯦꯝꯕꯤ ꯏꯕꯥꯅꯤꯅ ꯏꯜꯂꯦꯕ ꯕꯛ ꯂꯣꯡ ꯆꯠꯄ ꯀꯥꯟꯗ ꯄꯥꯈꯠꯃꯟꯕꯗꯨꯗ ꯄꯨꯔꯥ 에너지도 많이 나이 노네 뻑 일래요 쫙long 잡히봐 어디 들어봐 very nice stars 알로 접해도 햄 하우벌 좀 아이 비디오지다기 우라가 뎀 콜레스테롤 쪽 ꯈꯪꯕ ꯃꯌꯥꯝ ꯁꯣꯏꯗꯅ ꯇ꯭ꯔꯥꯏ ꯑꯥꯎꯠ ꯇꯧꯕꯤꯌꯣ ꯍꯥꯟꯅ ꯂꯣꯏ ꯈꯪꯉꯝꯃꯅꯤ ꯌꯥꯝ ꯑꯩꯈꯣꯏꯅ ꯄꯣꯛꯄꯤꯉꯩꯗꯩ ꯐꯦꯃꯁ ꯑꯣꯏꯔꯕ ꯂꯨꯆꯣꯛꯅꯤ ꯅꯠꯇ꯭ꯔꯣ ꯍꯧꯖꯤꯛꯀꯤꯗꯣ ꯍꯦꯟꯃꯟꯕ ꯑꯣꯏꯔꯝꯕꯁꯨ ꯌꯥꯏ ꯑꯗꯣ ꯑꯩꯅ ꯈꯪꯉꯛꯄꯗ ꯄꯤꯛꯇ꯭ꯔꯨ ꯄꯤꯛꯉꯩꯗꯩ ꯂꯩꯔꯝꯃꯦ ꯁꯤꯁꯦ Abema Heis, kananong kore Heis Kanano kore ize Ayya Papali rame Malam yang muek Cuma hoga lagi kapti ya bimse Malam yang muek panda Ada mito para bukara Si ayo nari ba sa Ayo nari ba Ha Ayo na bukara Tuna para ko Papa no jik semjalani Mama ga papa ga na ko jik semjalani Masa thubi tabam je asi phunjal la ji ko no kheli ba is no kheli ba camera da no kheli ba yeng ga kai lai chi chi ji zai rong ge mai sing jai da pa no evening gi sin soi da gi ngasi room jeng sayu humongga hujo humongo mapandin taruk theng kok te ba ngai di mapan kok ne ke mai ko me ko si plyboard che ka e ga be ma nan da do si muk chao bo size ne ba nan da gi do si tor ga menjelani wat pa matik sile re fit to sele shedi complete abe ma tani ai jega yaudre pakka mana ba phajum se to same deni finally phamung is all set sida aje asigi karak sida tabe abe chance ai bido du leitana ba sigi phajum sina som side ta tawre abe mani indharaga tar ga ju si phajum sina cushion no ta ni ba som all corner do lembak wall loi lere som ju wall loi lere arga sigi side chi ka tane ba ma tabe adu je si side sida di ai dum tum mani ba arna sungta ta roi ai ji yen gi mati ama happy do khoi sida party ma sam to dine adu mi loi lakna re mathak te kha khre party to sogi ngo tai jingo aya ko koi chat te ra ha be ma ya nang ai sidi oh ni nem te in view dana oh my god ya bye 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 to ma ba wow bye bye grip ya me lai tam ni ta sidi मैम आइजु पार्टी तो थोगी गे रंगसी दी वीडियो जे मतंग साइड टेंशन लगे मैम नुआई बियो के दि सोइदना लाइक सब्सक्राइब और दि शेयर टॉक्सन बियो मो बाय बाय